ꯁꯤꯅ ꯉꯥ ꯍꯥꯞꯅꯤꯡꯉꯥꯏ, ꯁꯤꯅ ꯉꯥ ꯊꯣꯟꯅꯤꯡꯉꯥꯏ꯫ Okay, go! ꯌꯥꯔꯅꯤ꯫ ꯃꯌꯥꯝ, ꯍꯧꯖꯤꯛꯁꯦ ꯑꯩꯈꯣꯏ ꯀꯪꯂꯥꯁꯦ ꯑꯗꯨꯛꯀꯤ ꯃꯇꯤꯛ ꯏꯁꯤꯡ ꯆꯥꯎꯈꯠꯂꯦ꯫ ꯑꯗꯨꯅ ꯑꯁꯣꯝ ꯃꯇꯥꯏꯗ ꯉꯥꯁꯦ ꯄꯨꯔꯥ ꯀꯩꯅꯣꯝ ꯇꯧꯋꯦ, ꯃꯌꯥꯝ ꯑꯣꯝꯁꯤꯜꯂꯒ ꯂꯩꯍꯧꯋꯦ꯫ ꯑꯗꯨ ꯑꯣ, ꯁꯤ ꯂꯩꯔꯦ, ꯁꯤ ꯂꯩꯔꯦ꯫ ꯍꯧꯔꯦ, ꯍꯧꯔꯦ, ꯍꯧꯔꯦ꯫ ꯉꯥ ꯍꯧꯔꯦ, ꯉꯥ ꯍꯧꯔꯦ꯫ ꯀꯩ ꯉꯥꯅꯣ? ꯃꯨꯀꯥ ꯉꯥ꯫ ꯃꯤ ꯉꯁꯥꯏ ꯃꯌꯥꯝ ꯆꯣꯡꯈ꯭ꯔꯦ꯫ ꯍꯣꯏ, ꯏꯃꯥ, ꯑꯝꯇ ꯂꯧꯊꯣꯛꯑꯣ, ꯄꯣꯠ ꯌꯦꯡꯉꯣ, ꯑꯩ ꯄꯥꯎ ꯐꯥꯎꯅꯔꯒꯦ꯫ ꯍꯧꯖꯤꯛ ꯃꯌꯥꯝ ꯑꯁꯤꯗ ꯏꯃꯥ, ꯑꯩꯈꯣꯏ ꯏꯆꯟꯅꯨꯄꯤ ꯈꯔ ꯑꯁꯤꯗ ꯏꯔꯥꯛꯅꯕꯒꯤ ꯐꯤꯕꯝ ꯑꯃꯗ ꯂꯩꯔꯦ꯫ ꯍꯥ? ꯅꯪꯅ ꯐꯥꯗꯣꯛꯈꯤꯅꯤ ꯄꯥꯈꯠꯂꯦ꯫ ꯏꯃꯥ, ꯏꯃꯥꯁꯨ ꯂꯥꯛꯏ, ꯏꯃꯥ ꯃꯅꯤꯡꯒꯤ ꯏꯃꯥꯁꯨ ꯂꯥꯛꯏꯔꯣ? ꯑꯣ, ꯀꯪꯂꯥ ꯄꯥꯠꯀꯤ ꯉꯥ ꯂꯣꯏꯔꯦ꯫ ꯀꯩꯅꯣꯅꯦ, ꯑꯩꯈꯣꯏ ꯐꯥꯕꯅꯤꯅꯦ꯫ ꯀꯩꯅꯣꯅꯦ, ꯑꯩꯈꯣꯏ ꯄꯥꯕꯅ ꯐꯥꯕꯅꯤꯅꯦ꯫ ꯑꯩꯈꯣꯏꯗꯤ ꯏꯝꯐꯥꯜꯗ ꯂꯩꯕꯅꯤꯅ ꯁꯤꯒꯨꯝꯕꯁꯨ ꯎꯗ꯭ꯔꯦꯅꯦ꯫ ꯏꯝꯐꯥꯜ ꯑꯩꯈꯣꯏ ꯈ꯭ꯋꯥꯏꯔꯝꯕꯟ ꯏꯃꯥ ꯀꯩꯊꯦꯜꯗ ꯂꯩꯕꯅꯤꯅ ꯁꯤꯒꯨꯝꯕꯁꯨ ꯑꯝꯇ ꯎꯗ꯭ꯔꯦ ꯍꯥꯏꯕ ꯇꯨ꯫ ꯍꯣꯏ, ꯀꯩꯗꯧ ꯂꯥꯛꯄꯅꯣ ꯅꯪ, ꯍꯥ? ꯉꯥꯃꯤ ꯃꯥꯡꯈꯩ꯫ ꯍꯥ? ꯀꯩꯅꯣꯅꯦ, ꯁ꯭ꯋꯥꯏꯁꯤꯕꯨ ꯏꯝꯐꯥꯜꯗꯅꯦ, ꯀꯩꯅꯣꯅꯦ? ꯁ꯭ꯋꯥꯏꯁꯤꯕꯨ ꯀꯩ ꯂꯝꯅꯣꯅꯦ? ꯁ꯭ꯋꯥꯏꯁꯤꯔꯣ? ꯑꯣ꯫ ꯑꯩ ꯈꯪꯗꯦ꯫ ꯀꯩꯅꯣ ꯃꯌꯥꯝ ꯇꯧꯕꯤꯔꯤꯁꯤꯕꯨ? ꯁꯤ ꯀꯩꯅꯣ? ꯀꯩꯅꯣ ꯃꯌꯥꯝ ꯇꯧꯕꯤꯔꯤꯁꯤꯕꯨ? ꯁꯤꯗ ꯂꯣꯏ ꯕꯔꯕꯥꯠ ꯇꯥꯔꯦ ꯀꯩꯅꯣ꯫ ꯁ꯭ꯋꯥꯏꯁꯤꯗꯤ ꯂꯣꯏꯔꯦꯍꯦ꯫ ꯁꯤꯗꯤ ꯑꯩꯈꯣꯏꯗꯤ ꯏꯝꯐꯥꯜꯗ ꯂꯩꯕꯅꯤꯅ ꯁꯤꯒꯨꯝꯕꯁꯦ ꯑꯝꯇ ꯎꯗ꯭ꯔꯦꯅꯦ꯫ ꯂꯩꯇ ꯂꯩꯇꯅ ꯑꯩꯈꯣꯏꯅ ꯃꯁꯤꯗꯩꯁꯤꯗ ꯁꯨꯖ ꯅꯣꯝꯖꯔꯒ ꯀꯪꯂꯥ ꯃꯃꯥꯡꯗ ꯉꯥ ꯈꯔ ꯊꯥꯛꯆꯕꯁꯦ ꯃꯌꯥꯝ ꯂꯣꯏ ꯐꯥꯈ꯭ꯔ ꯃꯥꯜꯂꯦꯅꯦ꯫ ꯐꯥꯈ꯭ꯔꯦ, ꯐꯥꯈ꯭ꯔꯦ꯫ ꯃꯁꯤ ꯑꯩ ꯁꯥꯎꯔꯛꯇꯅ ꯂꯨꯞꯀꯅꯤꯀꯣ꯫ ꯑꯩꯈꯣꯏ ꯐꯥꯔꯝꯗ ꯂꯥꯛꯄꯅꯦꯕꯀꯣ꯫ ꯑꯩꯈꯣꯏ ꯏꯃꯥꯒ ꯕꯕꯥꯒꯅ ꯁꯤ ꯀꯪꯂꯥ ꯃꯃꯥꯡꯁꯤꯗ ꯃꯌꯥꯝ ꯊꯥꯛꯄꯅꯦ꯫ ꯁꯤꯡꯒꯥꯄꯨꯔꯗꯩ ꯃꯤ ꯑꯃ ꯂꯩꯔꯝꯃꯦ ꯁꯤꯗ꯫ ꯁꯤꯡꯒꯥꯄꯨꯔ ꯑꯝꯇ ꯑꯣꯟꯊꯣꯔꯛꯑꯣ ꯀꯩꯗꯧꯔꯒꯦ? ꯉꯥꯏꯈꯣ, ꯃꯅꯨꯡ ꯂꯣꯏ ꯆꯣꯠꯈ꯭ꯔꯦ꯫ ꯉꯥ ꯀꯌꯥꯝ ꯐꯥꯔꯒꯦ? ꯑꯩꯈꯣꯏ ꯏꯇꯥꯎ ꯃꯉꯥꯜꯅ ꯉꯥ ꯂꯣꯏ ꯐꯥꯈ꯭ꯔꯦ ꯀꯪꯂꯥꯒꯤ꯫ ꯍꯣꯔꯦꯟ ꯑꯩꯈꯣꯏ ꯏꯃꯥꯗ ꯍꯦꯛ ꯍꯥꯏꯗꯣꯛꯄ ꯉꯝꯗ꯭ꯔꯕ꯫ ꯍꯥꯏꯗꯣꯛꯑꯣ, ꯀꯩꯅꯣꯅꯦ, ꯑꯩ ꯉꯥꯏꯍꯥꯛ ꯂꯩꯔꯒ ꯒꯥꯔꯤ ꯃꯅꯨꯡ ꯆꯪꯉ ꯑꯃꯨꯛ ꯐꯥꯎꯗꯣꯏꯅꯦ꯫ ꯆꯤꯡꯈꯠꯂꯣ, ꯑꯗꯨ ꯆꯤꯡꯈꯠꯂꯣ꯫ ꯉꯥ ꯀꯣꯡꯉꯦ, ꯉꯥ ꯀꯣꯡꯉꯦ꯫ ꯕꯨꯙ, ꯕꯨꯙ, ꯁꯦ꯫ ꯍꯥꯞꯆꯜꯂꯣ꯫ ꯃꯌꯥꯝ ꯀꯩꯅꯣ ꯇꯧꯕꯤ, ꯇ꯭ꯔꯥꯐꯤꯛ ꯖꯥꯝ ꯊꯣꯛꯑꯦ ꯁ꯭ꯋꯥꯏꯁꯦ, ꯇ꯭ꯔꯥꯐꯤꯛ ꯖꯥꯝ꯫ ꯃꯌꯥꯝ ꯁꯤ ꯀꯃꯥꯏ ꯀꯃꯥꯏꯅ ꯇꯧꯕꯅꯣ ꯍꯥꯏꯐꯦꯠ ꯌꯦꯡꯃꯤꯟꯅꯁꯤ ꯃꯌꯥꯝ꯫ ꯃꯌꯥꯝ ꯁꯤ ꯀꯩꯅꯣꯝ ꯇꯧꯔꯦꯀꯣ ꯃꯌꯥꯝ꯫ ꯁꯤꯗꯤ ꯀꯩꯅꯣꯝ ꯇꯧꯔꯦꯍꯦ꯫